ꯕꯖꯥꯔ ꯌꯧꯁꯤꯜꯂꯛꯑꯦ꯫ ꯑꯟꯗ꯭ꯔꯣ ꯕꯖꯥꯔꯗꯅꯦ ꯍꯧꯖꯤꯛ ꯑꯣꯛ ꯂꯧꯗꯣꯏꯁꯦ꯫ ꯑꯟꯗ꯭ꯔꯣ ꯕꯖꯥꯔ ꯌꯧꯁꯤꯜꯂꯛꯑꯦ꯫ ꯌꯧꯔꯦ꯫ ꯀꯩꯊꯦꯜ ꯑꯃꯨꯛ ꯁꯥꯒꯠꯂꯛꯏ꯫ ꯑꯣꯛꯇꯣ ꯃꯌꯥꯝ ꯈꯥꯝ ꯂꯩꯔꯦ꯫ ꯌꯥꯎꯗ꯭ꯔꯦ ꯁꯤꯗꯤ꯫ ꯂꯧꯔꯅꯤ ꯁꯤ ꯑꯣꯏꯅ, ꯎꯄꯥꯏ ꯂꯩꯇ꯭ꯔꯦ꯫ ꯆꯦꯞꯆꯕ ꯐꯪꯗ꯭ꯔꯦ꯫ ꯏꯟꯖꯥꯡ ꯂꯧꯔꯨꯔꯦ, ꯊꯣꯛꯂꯛꯑꯦ꯫ ꯑꯗꯣ ꯑꯩꯈꯣꯏ ꯏꯅꯦ ꯑꯃꯒꯤ ꯃꯅꯥꯛꯇ ꯌꯨ ꯁꯨꯡꯕ ꯀꯃꯥꯏꯅ ꯁꯨꯡꯒꯦꯗꯣ ꯉꯥꯏꯍꯥꯛ ꯃꯇꯦꯛ ꯑꯃ ꯎꯠꯂꯛꯀꯦ꯫ ꯌꯨ ꯊꯣꯡꯕꯒꯤ ꯀꯩꯅꯣꯗꯣ ꯃꯇꯦꯛ ꯑꯃ ꯍꯥꯞꯆꯔꯛꯀꯦ, ꯃꯣꯏ ꯄ꯭ꯔꯣꯁꯦꯁꯇꯣ ꯀꯃꯥꯏ ꯀꯃꯥꯏꯅ ꯇꯧꯏ꯫ ꯍꯧꯖꯤꯛ ꯁꯤ ꯀꯩꯅꯣ ꯇꯧꯔꯕ? ꯄꯂꯥ ꯆꯠꯇ꯭ꯔꯕ ꯑꯩꯗꯣ꯫ ꯄꯂꯥꯁꯦ ꯈꯔ ꯀꯩꯅꯣ ꯇꯧꯔꯦ꯫ ꯈꯖꯥ ꯅꯨꯡ ꯀꯌꯥꯒ ꯂꯩꯕ꯭ꯔꯥ? ꯍꯥ? ꯈꯖꯥ ꯂꯩꯌꯦ꯫ ꯁꯦꯠꯅꯕꯒ꯫ ꯂꯩꯌꯦ꯫ ꯍꯦꯛꯇ ꯄꯥꯝꯃꯤ꯫ ꯀꯣꯌꯦꯠ ꯌꯦꯠꯅꯕ? ꯀꯣꯌꯦꯠꯁꯦ ꯀꯣꯛꯁꯦ ꯁꯦꯠꯅꯕ꯫ ꯂꯩꯌꯦ꯫ ꯄꯤꯔꯛꯀꯦ꯫ ꯑꯩ ꯁꯤ ꯀꯩꯅꯣ, ꯁꯤ ꯃꯅꯤꯟꯁꯦ ꯁꯨꯃꯥꯏꯅ ꯊꯥꯗꯣꯛꯏꯔꯕ ꯁꯤꯒꯤ ꯇꯦꯛꯁꯤꯁꯦ? ꯁꯤꯁꯦ? ꯁꯤꯒꯤ, ꯁꯤꯒ ꯑꯁꯤꯒ ꯑꯅꯤ ꯐꯨꯖꯤꯟꯅꯕ ꯃꯅꯤꯟꯗꯨꯅꯦ ꯁꯤ ꯌꯨ ꯍꯥꯏꯁꯦ꯫ ꯑꯣ꯫ ꯅꯪ ꯈꯪꯗꯦ꯫ ꯑꯩ ꯈꯪꯗꯦ꯫ ꯃꯅꯤꯟꯅꯦ ꯃꯤꯅ ꯊꯥꯏ ꯉꯥꯎꯔꯤꯁꯤ꯫ ꯍꯧꯖꯤꯛ ꯌꯨ ꯊꯣꯡꯕꯒꯤ ꯀꯩꯅꯣꯗꯣ, ꯚꯤꯗꯤꯑꯣꯗꯣ ꯃꯈꯥ ꯇꯥꯔꯛꯄ ꯑꯣꯏꯅ ꯁꯤꯗ ꯑꯩꯈꯣꯏꯒꯤ ꯍꯣꯇꯦꯜꯒꯤ ꯁꯥ ꯉꯥ ꯊꯣꯡꯕ ꯑꯩꯈꯣꯏ ꯏꯕꯥꯏ ꯑꯃ ꯂꯩꯔꯤ꯫ ꯏꯕꯥꯏ ꯍꯣꯇꯦꯜ ꯑꯅ꯫ ꯃꯥꯏꯗ ꯍꯥꯏꯐꯦꯠ ꯆꯪꯉꯨ꯫ ꯅꯩꯒꯦ꯫ ꯀꯥꯏꯗ ꯀꯃꯥꯏꯅ ꯇꯧꯔꯤꯒꯦ? ꯀꯩꯗꯧꯒꯦ ꯍꯥꯏꯅꯣ? ꯏꯕꯥꯏ ꯀꯩꯗꯧꯗꯣꯏꯅꯣ? ꯀꯩꯅꯣ ꯏꯕꯥꯏ, ꯀꯩꯗꯩꯅꯣ ꯇꯧꯔꯤꯁꯤꯕꯣ? ꯁꯤꯗꯤ ꯌꯥꯔꯣꯏꯍꯦ꯫ ꯀꯩꯗꯧꯗꯣꯏꯅꯣ ꯁꯤꯕꯣ? ꯍꯥ? ꯁꯤꯅ ꯀꯩꯗꯧꯗꯣꯏꯕ? ꯑꯁꯤꯅ ꯀꯩꯗꯧꯗꯣꯏꯕ? ꯑꯗꯨꯗꯤ ꯎꯠꯂꯛꯀꯅꯨꯍꯦ꯫ ꯏꯕꯥꯏꯕꯨꯗꯤ ꯄꯥꯈꯪꯅꯤꯅ ꯎꯠꯄ ꯌꯥꯏꯕꯀꯣ꯫ ꯅꯣꯏ ꯅꯨꯄꯤ ꯑꯉꯥꯡ ꯊꯤꯕ ꯅꯣꯏꯗꯤ ꯎꯠꯄ ꯌꯥꯗꯦꯕ꯫ ꯅꯠꯇ꯭ꯔꯕ ꯏꯕꯥꯏ? ꯀꯃꯥꯏ ꯍꯥꯏꯕꯤꯅꯣꯕ? ꯏꯆꯦ ꯁꯥꯎꯔꯦ꯫ ꯀꯃꯥꯏ ꯍꯥꯏꯅꯣꯕ? ꯀꯩꯗꯧꯗꯣꯏꯅꯣ ꯁꯣꯝꯒꯤ ꯇꯥꯃꯣꯁꯤꯅ? ꯍꯥ? ꯁꯣꯝꯒꯤ ꯇꯥꯃꯣꯁꯤ ꯀꯩꯗꯧꯗꯣꯏꯅꯣ? ꯁꯤꯔꯣ? ꯃꯩ ꯇꯤꯛꯀꯦ꯫ ꯃꯩ ꯇꯤꯛꯀꯦ? ꯀꯔꯤ, ꯀꯔꯤ? ꯅꯤꯡꯊꯧ ꯅꯪꯅ ꯏꯕꯨꯡꯉꯣ ꯅꯤꯡꯊꯧꯅꯤꯗꯤ ꯍꯥꯏꯔꯒ ꯏꯕꯨꯡꯉꯣ꯫ ꯀꯣꯅꯨꯡꯗꯤ ꯁꯣ ꯀꯥꯗ꯭ꯔ ꯃꯥꯜꯂꯦꯅꯦ꯫ ꯀꯣꯅꯨꯡꯅꯦ ꯁꯤꯗꯤ꯫ ꯑꯣ, ꯀꯣꯅꯨꯡꯂꯣ? ꯀꯣꯅꯨꯡ ꯂꯩꯅꯤ꯫ ꯎꯗꯨꯛ ꯌꯩꯕ ꯆꯠꯄꯗ ꯊꯦꯡꯅꯗ꯭ꯔꯕꯣ? ꯑꯁ, ꯌꯥꯗ꯭ꯔꯦꯗ ꯏꯕꯣ, ꯅꯥꯕ꯫ ꯎꯗꯨꯛ ꯌꯩꯕ꯫ ꯍꯟꯗꯛꯇꯤ ꯄ꯭ꯔꯣꯁꯦꯁꯁꯦ ꯏꯀꯥ ꯀꯥꯗ꯭ꯔꯦꯗ꯫ ꯇꯥꯃꯣ ꯀꯩꯗꯧꯕꯤꯔꯤꯅꯣ ꯁꯤꯗ? ꯍꯥ? ꯅꯁꯛ ꯅꯁꯥ ꯎꯗ ꯀꯨꯏꯔꯦ, ꯃꯁꯛ ꯐꯖꯕ ꯀꯥꯡꯕꯨ꯫ ꯅꯣꯏꯁꯦ ꯀꯃꯥꯏ ꯀꯃꯥꯏ ꯇꯧꯔꯤꯒꯦ? ꯁꯤ ꯀꯦꯅꯦꯜꯁꯤꯅ ꯀꯩ ꯇꯧꯕꯤꯔꯝꯃꯤꯅꯣ? ꯁꯟ ꯁꯦꯜꯂꯕꯣ ꯍꯥꯏꯁꯤꯕꯣ? ꯅꯪ ꯀꯃꯥꯏ ꯀꯃꯥꯏ ꯇꯧꯔꯤꯒꯦ? ꯅꯁꯛ ꯅꯁꯥꯁꯨ ꯎꯗ ꯀꯨꯏꯔꯦ꯫ ꯅꯣꯡ ꯐꯥꯗꯣꯛꯇꯁꯨ ꯀꯣꯏꯔꯛꯎꯗꯅ ꯑꯩꯈꯣꯏꯗ꯫ ꯍꯥ? ꯀꯃꯥꯏ ꯀꯃꯥꯏ ꯇꯧꯔꯤꯒꯦ ꯅꯪꯕꯨ? ꯑꯩꯗꯤ ꯑꯗꯨꯝ ꯂꯩꯔꯤ ꯁꯨꯃꯥꯏꯅ ꯕ꯭ꯂꯣꯛ ꯈꯔ ꯅꯝꯗꯅ ꯅꯪ ꯅꯨꯄꯤ ꯈꯣꯠꯇꯅ꯫ ꯊꯤꯗꯣꯔꯦ ꯍꯥꯏꯁꯦ ꯆꯨꯝꯃꯕꯣ? ꯑꯩ ꯂꯨꯍꯣꯡꯕ? ꯀꯔꯤ ꯅꯨꯄꯤ ꯄꯣꯛꯇ꯭ꯔꯤꯌꯦ꯫ ꯅꯪ ꯅꯇꯨ ꯊꯤꯗꯣꯔꯦ ꯍꯥꯏꯁꯦ? ꯑꯦ, ꯀꯔꯤꯅꯣ ꯍꯥꯏꯁꯤꯕꯣ? ꯅꯪ ꯋꯥ ꯉꯥꯡꯁꯥꯡꯗꯣ ꯍꯦꯟꯃꯜꯂꯦ꯫ ꯁꯤꯗ ꯑꯩꯈꯣꯏ ꯀꯩꯅꯣꯒꯤꯗ, ꯑꯩꯈꯣꯏ ꯌꯨꯝ ꯃꯅꯥꯛꯇ ꯑꯩꯈꯣꯏꯒꯤ ꯎ ꯃꯣꯔꯣꯛ ꯀꯩ ꯌꯣꯟꯕ ꯗꯨꯀꯥꯟ ꯑꯃ ꯂꯩ꯫ ꯑꯗꯨꯗ ꯂꯩꯕ꯫ ꯀꯥꯏ ꯆꯠꯂꯤꯅꯣ? ꯎ ꯃꯣꯔꯣꯛ ꯂꯧꯕꯤꯅꯤꯡꯕ ꯏꯆꯤꯟ ꯏꯅꯥꯎꯈꯩ ꯁꯤꯗ ꯑꯗꯨꯝ ꯂꯥꯛꯄ ꯌꯥꯔꯅꯤ꯫ ꯁꯤꯅ ꯃꯩꯇꯩ ꯁꯂꯦꯟ ꯑꯃ ꯂꯩꯕꯗꯣ, ꯐꯤꯂꯝꯒ ꯅꯝꯐꯝ ꯑꯗꯨꯗ ꯁꯤꯗ ꯑꯣꯏꯔꯦ꯫ ꯍꯥ? ꯀꯃꯥꯏ ꯀꯃꯥꯏ ꯇꯧꯔꯤꯒꯦ ꯍꯥꯏꯔꯒ? ꯑꯦ, ꯂꯝꯕꯤꯗꯤ ꯍꯥꯏ ꯀꯥꯟꯗ꯭ꯔꯦ, ꯌꯥꯗ꯭ꯔꯦ ꯍꯦ, ꯂꯝꯕꯤꯗꯤ ꯌꯥꯗ꯭ꯔꯦ ꯍꯦ꯫ ꯁꯤꯁꯨ ꯂꯝꯕꯤꯔꯣ? ꯃꯌꯥꯝ, ꯑꯩꯈꯣꯏ ꯂꯩꯔꯛꯁꯦ ꯄꯪꯐꯥꯎꯗ ꯐꯥꯎꯗꯣꯛ ꯌꯥꯕꯅꯦ꯫ ꯑꯩ ꯐꯥꯎꯔꯛꯏꯁꯤꯁꯨ ꯂꯩꯔꯛ ꯁꯤ ꯃꯦꯟ ꯔꯣꯗ ꯇꯥꯗꯣꯏꯅꯦꯕ꯫ ꯄꯪꯐꯥꯎ ꯐꯥꯎ ꯌꯥꯕꯅꯦ ꯑꯩꯈꯣꯏ ꯂꯩꯔꯛꯁꯦ꯫ ꯁꯤꯗ ꯐꯥꯎꯗꯣꯔꯦ, ꯁꯤꯗ ꯐꯥꯎꯗꯣꯔꯦ꯫ ꯁꯤ ꯃꯦꯟ ꯔꯣꯗ ꯇꯥꯔꯦ꯫ ꯂꯝꯕꯤꯗꯤ ꯌꯥꯝ ꯅꯥꯜꯂꯦ ꯅꯣꯡ ꯇꯥꯈꯤꯕꯒꯤ꯫ ꯑꯩꯈꯣꯏ ꯏꯆꯦ ꯑꯃꯗꯒꯤ ꯑꯩꯈꯣꯏ ꯁꯥ ꯃꯔꯣꯏ ꯈꯤꯇ ꯍꯦꯛꯈꯤꯒꯦ꯫ ꯀꯅꯥ ꯀꯅꯥ ꯂꯩꯒꯦ? ꯃꯤꯁꯤꯕꯨ ꯌꯨꯝ ꯂꯩꯕ꯭ꯔꯣ? ꯏꯍꯦ꯫ ꯍꯦꯜꯂꯣ꯫ ꯑꯁ, ꯅꯣꯏ ꯇꯜꯂꯦꯗ ꯅꯥꯕ꯫ ꯅꯥꯕ, ꯁꯦꯜꯐ ꯁꯥꯔꯚꯤꯁ ꯇꯧꯍꯜꯂꯦ ꯅꯥꯕ꯫ ꯅꯣꯏꯁꯦ ꯀꯃꯥꯏꯅ ꯇꯧꯅꯣ ꯈꯪꯗꯦꯅꯦ꯫ ꯅꯥꯕ꯫ ꯑꯩꯅ ꯍꯥꯏꯕꯗꯤ꯫ ꯅꯣꯡꯅꯒ ꯃꯪꯕꯁꯤꯗ ꯀꯔꯤ ꯊꯣꯡꯒꯦ ꯍꯥꯏꯔꯤꯅꯣ? ꯍꯥ? ꯑꯁ, ꯀꯩꯅꯣꯅꯤꯗ꯫ ꯀꯩꯅꯣꯒꯤ, ꯀꯩ, ꯌꯦꯟ ꯀꯥꯡꯁꯣꯏ ꯇꯧꯒꯦ ꯇꯧꯕꯅꯦ꯫ ꯄꯋꯥ ꯑꯃ ꯂꯧꯔꯦ꯫ ꯐꯥꯒꯤ ꯇꯧꯅꯦꯍꯦ꯫ ꯍꯋꯥꯏ ꯊꯣꯡꯒꯦ ꯇꯧꯕꯅꯦ꯫ ꯍꯋꯥꯏ ꯊꯣꯡꯕ ꯁꯥ ꯃꯔꯣꯏ ꯍꯥꯞꯄꯦꯁꯤ ꯈꯪꯗ꯭ꯔꯕ ꯆꯦ ꯏꯕꯦꯝꯆꯥ ꯅꯪꯕꯣ? ꯑꯥꯏ꯫ ꯆꯥꯔꯨꯅꯨ ꯏꯕꯦꯝꯃ, ꯍꯛꯆꯥꯡ ꯐꯕꯗꯤ ꯆꯥꯔꯨꯅꯨ, ꯅꯪ ꯇꯧꯗꯣꯏꯕ ꯁꯧꯒ꯭ꯔꯤ ꯈꯔ ꯆꯥꯁꯟ꯫ ꯁꯧꯒ꯭ꯔꯤꯗꯤ ꯌꯥꯝ ꯍꯥꯎꯕꯅꯦ꯫ ꯑꯩꯗꯤ ꯁꯧꯒ꯭ꯔꯤ ꯆꯥꯗꯧ ꯁꯔꯨꯛ ꯉꯥꯅꯨ ꯆꯥꯕ ꯐꯩ꯫ ꯁꯤ ꯅꯄꯥꯛꯄꯤꯁꯦ ꯈꯤꯇ ꯂꯦꯡꯈꯤꯁꯦ꯫ ꯁꯣꯔꯣꯛꯀ ꯇꯌꯥꯔꯒ ꯁꯝꯅꯔꯦꯕ꯫ ꯀꯩꯅꯣ ꯁꯝꯅꯔꯤꯁꯦ? ꯁꯣꯔꯣꯛꯀ ꯇꯌꯥꯔꯒ ꯁꯝꯅꯔꯦ꯫ ꯑꯩ ꯒꯥꯔꯤꯁꯦ? ꯑꯗꯨ ꯅꯪ ꯒꯥꯔꯤꯗꯨ ꯄꯨꯔꯥ ꯌꯥꯗ꯭ꯔꯦ꯫ ꯌꯥꯗ꯭ꯔꯦ? ꯑꯣ, ꯑꯩꯗꯤ ꯉꯍꯥꯟꯈꯩ ꯈꯪꯗꯦꯅꯦ꯫ ꯌꯥ! ꯗꯥꯎ ꯌꯥꯏꯍꯦ! ꯆꯥꯒ ꯂꯣꯜꯂꯝꯃꯦ ꯃꯣꯏ ꯗꯨꯀꯥꯟꯁꯦ꯫ ꯑꯩ ꯁꯤ ꯖꯤꯔꯥ ꯃꯆꯟ ꯈꯤꯇ ꯂꯧꯒꯦ꯫ ꯀꯥꯡꯁꯣꯏ ꯑꯣꯏꯅ ꯇꯧꯔꯅꯤ꯫ ꯑꯃ ꯊꯣꯛꯂꯛꯑꯦ ꯍꯧꯖꯤꯛ ꯆꯥꯛ ꯀꯟꯅ ꯊꯤꯔꯤ꯫ ꯆꯥꯛ ꯆꯥꯒꯦꯅ꯫ ꯃꯣꯏꯗꯤ ꯖꯦꯜꯗ ꯂꯩꯔꯨꯕꯅꯤꯅ ꯑꯩꯈꯣꯏꯒꯤ ꯁꯤꯒꯨꯝꯕ ꯑꯍꯥꯎ ꯑꯊꯨꯝꯁꯦ ꯆꯥꯕ ꯐꯪꯖꯗ꯭ꯔꯕꯅꯤꯅ꯫ ꯑꯗꯨ ꯆꯥꯛ ꯌꯥꯝ ꯆꯥꯕ ꯑꯉꯥꯡ ꯑꯃ ꯂꯥꯛꯑꯦ ꯑꯗꯨ꯫ ꯑꯩ ꯈꯗꯥꯡ ꯅꯝꯖꯗ꯭ꯔꯃꯤꯅ ꯆꯥꯛ ꯇꯨꯝꯃꯅꯤ꯫ ꯑꯩꯁ꯫ ꯏꯟꯖꯥꯡ ꯄꯨꯊꯣꯔꯛꯑꯣ, ꯏꯟꯖꯥꯡ ꯄꯨꯊꯣꯔꯛꯑꯣ꯫ ꯃꯌꯥꯝ, ꯕꯦꯛꯒ꯭ꯔꯥꯎꯟꯁꯤꯗꯤ, I am sorry, ꯕꯦꯛꯒ꯭ꯔꯥꯎꯟꯁꯤꯗꯤ ꯋꯥꯔꯧꯕꯤꯅꯨ꯫ ꯑꯉꯥꯡ ꯑꯃ ꯐꯖꯔꯦ ꯁꯤꯗꯤ꯫ ꯅꯍꯥꯟꯈꯩ ꯕꯣꯔꯗꯤꯡꯗ ꯂꯩꯔꯨꯕꯒꯤ꯫ ꯑꯣꯖꯥꯗꯤ? ꯑꯣꯛ ꯀꯥꯡꯁꯣꯏ ꯄꯤꯖꯒꯦ꯫ ꯗꯗꯥ! ꯆꯥꯈ꯭ꯔꯕꯅꯦ꯫ ꯆꯥꯈ꯭ꯔꯕꯅꯦ꯫ ꯑꯣꯛ ꯀꯥꯡꯁꯣꯏ ꯄꯤꯖꯒꯦ꯫ ꯑꯩ ꯆꯥꯔꯣꯏ꯫ ꯆꯥꯔꯣ ꯅꯪ꯫ ꯆꯥꯊꯔꯒꯦ ꯑꯗꯨꯗꯤ꯫ ꯑꯁ, ꯌꯥꯝ ꯆꯥꯊꯔꯣ꯫ ꯅꯨꯡꯉꯥꯏꯅꯦ꯫ ꯕꯦꯛꯒ꯭ꯔꯥꯎꯟꯁꯤꯗꯤ I am sorry. ꯉꯁꯥꯏ ꯑꯌꯨꯛꯅ ꯑꯃꯨꯛ ꯑꯣꯛ ꯇꯧꯔꯦ, ꯅꯨꯡꯗꯥꯡꯒꯤꯅ ꯑꯃꯨꯛ ꯉꯥ ꯇꯥꯔꯦ꯫ ꯉꯥꯁꯦ ꯆꯥꯔꯒ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤꯗ ꯑꯃꯨꯛ ꯃꯌꯥꯝ ꯄꯨꯟꯅ ꯎꯅꯃꯤꯟꯅꯔꯁꯤ꯫